ꯑꯁꯂꯥꯝ ꯑꯂꯩꯀꯨꯝ ꯕ꯭ꯔꯣ ꯃꯌꯥꯝ, ꯄꯥꯎꯁꯤ ꯌꯥꯝ ꯁꯥꯊꯤꯅ ꯄꯤꯅꯤꯡꯕꯅꯤ꯫ ꯉꯁꯤ ꯍꯧꯖꯤꯛꯀꯤ ꯑꯞꯗꯦꯠꯁꯦ ꯑꯗꯨꯝ ꯎꯄꯥꯏ ꯂꯩꯇꯦ꯫ ꯑꯩ ꯗ꯭ꯌꯨꯇꯤ ꯂꯣꯏꯗ꯭ꯔꯤ, ꯑꯗꯨꯅ ꯃꯔꯝ ꯑꯣꯏꯔꯒ ꯑꯩ ꯄꯥꯎꯁꯦ ꯑꯗꯨꯝ ꯒꯥꯔꯤꯗꯒꯤ ꯑꯣꯏꯅ ꯄꯤꯖꯔꯛꯂꯒꯦ꯫ ꯍꯧꯖꯤꯛ ꯍꯧꯖꯤꯛꯇ ꯌꯥꯝꯅ ꯁꯥꯊꯤꯅ ꯏꯝꯄ꯭ꯔꯨꯞꯅꯤ, ꯌꯥꯝ ꯁꯥꯊꯤꯅ ꯒꯖꯥꯒꯤ ꯍꯧꯖꯤꯛꯇ ꯁꯤꯁꯐꯥꯌꯔꯒꯤ ꯌꯥꯝꯅ ꯍꯔꯥꯎꯅꯕ, ꯑꯗꯨꯒ ꯂꯣꯏꯅꯅ ꯗ꯭ꯔꯣꯟꯒ ꯃꯇꯦꯛ ꯑꯣꯏꯔꯒ ꯒꯖꯥ ꯃꯊꯛꯇ ꯏꯖꯤꯞꯀꯤ ꯐ꯭ꯂꯦꯒ ꯑꯃꯁꯨꯡ ꯐꯤꯂꯤꯁꯇꯤꯅꯤꯌꯟ ꯐ꯭ꯂꯦꯒ ꯑꯁꯤꯅ ꯄꯥꯏꯕ ꯐꯥꯎꯕ ꯎꯏ꯫ ꯑꯗꯨꯗꯒꯤ ꯂꯣꯏꯅꯅ ꯃꯁꯔ ꯇꯝꯅ ꯒꯖꯥꯒꯤ ꯃꯇꯦꯡꯒꯤ ꯑꯣꯏꯅ ꯌꯥꯝ ꯁꯥꯊꯤꯅ ꯌꯥꯝꯈ꯭ꯔꯕ ꯇ꯭ꯔꯥꯛ, ꯍꯤꯗꯥꯛ ꯂꯥꯡꯊꯛ ꯆꯥꯅꯅꯤꯡꯉꯥꯏ, ꯃꯗꯨꯗꯤ ꯐꯜ ꯃꯣꯜ ꯑꯃ ꯑꯃ ꯌꯥꯝ ꯁꯥꯊꯤꯅ ꯄꯨꯔꯒ ꯆꯪꯁꯤꯜꯂꯛꯏ꯫ ꯑꯗꯨꯃꯛꯄꯨ ꯏꯖꯔꯥꯌꯦꯜꯗꯗꯤ ꯃꯌꯥꯝ ꯈꯪꯉꯤꯗꯨꯅꯤ, ꯏꯖꯔꯥꯌꯦꯜꯗ ꯃꯤꯑꯣꯏ ꯑꯅꯤꯈꯛ ꯂꯩ ꯍꯥꯏꯕꯁꯦ, ꯃꯈꯣꯏꯒꯤ ꯗꯤꯐꯦꯟꯁ ꯃꯤꯅꯤꯁꯇꯔ ꯑꯃꯒ ꯃꯗꯨꯗꯩ ꯃꯈꯣꯏꯒꯤ ꯐꯥꯏꯅꯥꯟꯁ ꯃꯤꯅꯤꯁꯇꯔ꯫ ꯑꯅꯤꯃꯛꯁꯤꯗꯤ ꯁꯤꯒꯤ ꯋꯥꯐꯝꯁꯤ, ꯁꯤꯁꯐꯥꯌꯔꯒꯤ ꯋꯥꯐꯝꯁꯤ ꯌꯥꯅꯤꯡꯗꯦ꯫ ꯑꯅꯤꯃꯛ ꯁꯨꯛꯌꯥ ꯌꯥꯗꯦ꯫ ꯃꯗꯨ ꯉꯁꯤꯒꯤ ꯁꯤꯁꯐꯥꯌꯔꯕꯨꯗꯤ ꯍꯧꯔꯝꯅꯤ, ꯂꯥꯟ ꯂꯦꯞꯄꯝꯅꯤ ꯄꯨꯔꯥ ꯒꯖꯥꯗ꯫ ꯑꯗꯣ ꯍꯧꯖꯤꯛ ꯑꯃꯨꯛꯀ ꯏꯖꯔꯥꯌꯦꯜꯒꯤ ꯇꯔꯞꯇꯒꯤ ꯍꯧꯖꯤꯛ ꯃꯈꯣꯏꯒꯤ ꯀꯦꯕꯤꯅꯦꯠꯇ ꯊꯥꯡꯒꯠꯂꯒ ꯁꯤꯒꯤ ꯋꯥꯐꯝꯁꯦ ꯚꯣꯇꯤꯡ ꯇꯧꯔꯒ ꯑꯃꯨꯛꯀ ꯁꯤꯒꯤꯁꯦ ꯄꯥꯁ ꯑꯣꯏꯒꯗꯕꯅ, ꯃꯗꯨ ꯂꯦꯡꯕꯕꯨꯗꯤ ꯌꯥꯔꯣꯏ, ꯃꯈꯣꯏ ꯑꯅꯤꯇꯅ ꯌꯥꯔꯣꯏ ꯍꯥꯏꯔꯒꯁꯨ ꯌꯥꯅꯤꯕ ꯍꯥꯏꯕ ꯂꯩꯇ꯭ꯔꯦ꯫ ꯁꯤꯗꯁꯨ ꯌꯥꯝꯅ ꯀꯟꯅ ꯆꯦꯛꯁꯤꯜꯂꯦ, ꯇꯨꯔꯀꯤꯒꯤ ꯇꯔꯞꯇꯒꯤꯁꯨ, ꯏꯖꯤꯞꯀꯤ ꯇꯔꯞꯇꯒꯤꯁꯨ, ꯃꯥꯏꯀꯩ ꯃꯔꯤꯗꯒꯤ ꯌꯥꯝꯅ ꯀꯟꯅ ꯆꯦꯛꯁꯤꯜꯂꯦ ꯍꯧꯖꯤꯛ ꯍꯧꯖꯤꯛꯇ ꯒꯖꯥꯒꯤ ꯁꯤꯁꯐꯥꯌꯔꯁꯦ꯫ ꯃꯗꯨꯗꯩꯗꯤ ꯉꯔꯥꯡ ꯑꯌꯨꯛ ꯐꯥꯎꯗ ꯃꯈꯣꯏꯒꯤ ꯏꯖꯔꯥꯌꯦꯜꯒꯤ ꯃꯈꯣꯏꯒꯤ ꯁ꯭ꯇ꯭ꯔꯥꯏꯛ ꯑꯃꯗ ꯃꯤꯑꯣꯏ 10 ꯑꯃ ꯁꯤꯕ, ꯑꯗꯨꯗꯩ ꯃꯤꯑꯣꯏ 49 ꯑꯃ ꯌꯥꯝ ꯁꯥꯊꯤꯅ ꯁꯣꯛꯄꯒꯤ꯫ ꯑꯗꯨꯗꯒꯤ ꯍꯧꯖꯤꯛ ꯐꯥꯎꯗ ꯒꯖꯥ ꯃꯅꯨꯡꯗ ꯑꯜꯍꯝꯗꯨꯂꯤꯜꯂꯥꯍꯅꯤ ꯌꯥꯝ ꯁꯥꯊꯤꯅ ꯃꯥꯗꯣ ꯍꯧꯖꯤꯛ ꯍꯧꯖꯤꯛꯇ ꯕꯨꯜꯗꯣꯖꯔ ꯄꯔꯦꯡ ꯑꯃ ꯆꯠꯂꯤ, ꯑꯗꯨꯒ ꯂꯣꯏꯅꯅ ꯑꯗꯨꯒꯤ ꯃꯇꯨꯡꯗ ꯇ꯭ꯔꯥꯛ ꯄꯔꯦꯡ ꯑꯃ, ꯑꯍꯥꯟꯕꯗ ꯕꯨꯜꯗꯣꯖꯔꯁꯤꯅ ꯂꯝꯕꯤ ꯂꯇꯥꯡꯁꯦ ꯁꯦꯡꯗꯣꯛꯈꯠꯇꯕꯒꯤ ꯌꯥꯝꯅ ꯁꯥꯊꯤꯅ ꯁꯤꯒꯤ ꯃꯇꯥꯡꯁꯤꯗ ꯏꯖꯤꯞꯅ ꯌꯥꯝꯅ ꯃꯃꯥꯡ ꯊꯥꯗꯅ ꯃꯇꯦꯡꯒꯤꯗꯃꯛꯇꯅꯦ ꯌꯥꯝꯅ ꯀꯟꯅ ꯃꯃꯥꯡ ꯊꯥꯗꯅ ꯂꯣꯏꯅꯃꯛꯇ ꯍꯧꯅ ꯏꯖꯤꯞꯅꯅꯤ ꯍꯧꯖꯤꯛ꯫ ꯀꯔꯤꯒꯤ ꯍꯥꯏꯗꯤ ꯃꯇꯝ ꯑꯃꯗ ꯑꯃꯦꯔꯤꯀꯥꯒꯤ ꯇꯔꯞꯇꯒꯤꯁꯨ ꯃꯈꯣꯏꯒꯤ ꯏꯕꯦꯔꯥ ꯍꯥꯏꯕ꯭ꯔꯥ ꯀꯔꯤꯅꯣ ꯑꯗꯨ ꯁꯥꯒꯦ ꯍꯥꯏꯕ ꯀꯥꯟꯁꯤꯗ ꯏꯖꯤꯞꯅ ꯃꯁꯤ ꯔꯤꯖꯦꯛ ꯇꯧꯈꯤꯕꯅꯦꯕ꯫ ꯑꯩꯈꯣꯏ ꯑꯔꯕ ꯃꯈꯩꯅ ꯄꯩꯁꯥ ꯀꯩꯅꯣꯝ ꯇꯧꯔꯒ ꯏꯟꯚꯦꯁ ꯇꯧꯔꯒ ꯒꯖꯥꯁꯦ ꯑꯃꯨꯛꯀ ꯅꯧꯅ ꯁꯦꯝꯒꯠꯀꯅꯤ ꯍꯥꯏꯅ꯫ ꯑꯗꯨꯒꯤ ꯃꯑꯣꯡꯗꯅꯤ ꯍꯧꯖꯤꯛ ꯏꯖꯤꯞꯅ ꯃꯀꯣꯛ ꯆꯤꯡꯗꯅ ꯃꯈꯥ ꯇꯥꯔꯛꯏꯁꯦ꯫ ꯃꯗꯨꯗꯩ ꯍꯧꯖꯤꯛ ꯆꯥꯅꯤꯡꯉꯥꯏ ꯊꯛꯅꯤꯡꯉꯥꯏ ꯆꯪꯁꯤꯜꯂꯛꯏꯁꯤꯁꯨ ꯂꯣꯏꯅ ꯏꯖꯤꯞꯀꯤ ꯇꯔꯞꯇꯒꯤꯅꯤ꯫ ꯏꯖꯤꯞꯀꯤ ꯇꯔꯞ ꯍꯥꯏꯗꯤ ꯏꯖꯤꯞꯀꯤ ꯂꯝꯕꯤꯗꯒꯤꯅꯦꯕ꯫ ꯁꯤꯗ ꯂꯣꯏꯅꯃꯛꯀꯤ ꯃꯇꯦꯡ ꯌꯥꯎꯔꯝꯅꯤ, ꯃꯨꯁꯂꯤꯝ ꯀꯟꯇ꯭ꯔꯤꯁꯨ, ꯃꯗꯩ ꯌꯨꯔꯣꯞ ꯀꯟꯇ꯭ꯔꯤꯁꯨ ꯂꯣꯏꯅꯃꯛꯁꯨ꯫ ꯑꯗꯣ ꯍꯧꯖꯤꯛꯀꯤ ꯒꯖꯥꯒꯤ ꯁꯤꯁꯐꯥꯌꯔꯒꯤꯁꯦ ꯐ꯭ꯔꯥꯟꯁꯀꯤ ꯇꯔꯞꯇꯒꯤ ꯃꯦꯀ꯭ꯔꯣꯟ ꯍꯥꯏꯔꯛꯏ, ꯇꯨ ꯁ꯭ꯇꯦꯠ ꯁꯣꯂꯨꯁꯟ, ꯑꯊꯨꯕꯗ ꯁꯤꯁꯐꯥꯌꯔꯁꯤꯒ ꯂꯣꯒꯦꯗ ꯑꯗꯨꯁꯨ ꯄꯨꯔꯛꯄ ꯍꯥꯏꯅ ꯁ꯭ꯄꯦꯟꯅꯁꯨ ꯐꯨꯜ ꯁꯞꯄꯣꯔꯠꯅꯤ, ꯏꯟꯗꯣꯅꯦꯁꯤꯌꯥ, ꯑꯁꯨꯝ ꯇꯧꯗꯅ ꯃꯈꯜ ꯃꯈꯜꯒꯤ ꯂꯩꯈ꯭ꯔꯤꯕ ꯌꯨꯔꯣꯞ ꯀꯟꯇ꯭ꯔꯤ ꯑꯃꯁꯨꯡ ꯑꯦꯁꯤꯌꯥꯔꯣꯝꯗ ꯌꯥꯝ ꯁꯥꯊꯤꯅ ꯐꯨꯜ ꯁꯞꯄꯣꯔꯠ ꯂꯥꯛꯏ ꯍꯧꯖꯤꯛꯀꯤ ꯁꯤꯁꯐꯥꯌꯔ ꯑꯣꯏꯔꯤꯁꯦ꯫ ꯑꯗꯨ ꯌꯥꯝꯅ ꯍꯔꯥꯎꯏ ꯒꯖꯥ ꯃꯅꯨꯡꯗ ꯑꯣꯏꯔꯤꯁꯦ꯫ ꯑꯗꯣ ꯍꯟꯗꯛꯇꯤ ꯃꯥ ꯇꯧꯕ ꯂꯥꯛꯈꯤꯔꯅꯤ ꯁꯣꯏꯗꯅꯃꯛꯀꯤ ꯁꯤꯁꯐꯥꯌꯔꯁꯦ꯫ ꯑꯗꯣ ꯍꯧꯖꯤꯛ ꯍꯥꯏꯕꯕꯨ ꯃꯈꯣꯏ ꯀꯦꯕꯤꯅꯦꯠꯇꯒꯤ, ꯏꯖꯔꯥꯌꯦꯜꯒꯤ ꯀꯦꯕꯤꯅꯦꯠꯇꯒꯤ ꯑꯦꯄ꯭ꯔꯨꯞ ꯑꯣꯏꯕꯅꯦ, 72 ꯑꯋꯥꯔꯁꯀꯤ ꯃꯅꯨꯡꯗ ꯑꯍꯥꯟꯕ ꯃꯤ ꯑꯍꯤꯡꯕ, ꯑꯁꯤꯕ, ꯑꯍꯤꯡꯕ ꯍꯣꯁꯇꯦꯖꯦꯁ ꯃꯈꯩꯁꯦ ꯊꯥꯗꯣꯛꯀꯗꯕꯅꯦꯕ꯫ ꯑꯁꯤꯗ ꯐꯤꯂꯤꯁꯇꯤꯟꯗꯒꯤꯁꯨ, ꯏꯖꯔꯥꯌꯦꯜꯗꯒꯤꯁꯨ ꯃꯤꯑꯣꯏ ꯃꯤ 2000 ꯑꯍꯥꯟꯕꯒꯤꯗ ꯐꯥꯗꯨꯅ ꯂꯩꯈꯤꯕ ꯎꯃꯔ ꯀꯦꯠ ꯑꯣꯏꯕ ꯑꯁꯤ ꯃꯈꯩꯁꯦ ꯊꯥꯗꯣꯛ ꯊꯥꯖꯤꯟ ꯇꯧꯔꯛꯀꯗꯧꯔꯤꯕꯅꯦꯕ꯫ ꯑꯗꯨꯒ ꯑꯗꯨꯝ ꯁꯤꯁꯐꯥꯌꯔꯁꯦ ꯃꯈꯥ ꯇꯥꯅ ꯑꯍꯥꯟꯕꯒꯤ ꯐꯦꯁꯁꯤ ꯂꯣꯏꯔꯒ ꯑꯗꯨꯒꯤ ꯃꯇꯨꯡꯗ ꯑꯃꯨꯛꯀ ꯑꯇꯣꯞꯄ ꯋꯥ ꯑꯃ ꯀꯨꯝꯊꯔꯛꯀꯗꯧꯔꯤꯕꯅꯦꯕ, ꯇꯨꯡ ꯅꯥꯎꯗ ꯂꯥꯟ ꯂꯥꯡ ꯇꯧꯔꯛꯇꯕ ꯑꯗꯨꯒꯨꯝꯕꯒꯤ ꯋꯥꯔꯦꯞ ꯋꯥꯇꯥ ꯇꯧꯅꯒꯗꯧꯔꯤꯕꯅꯦꯕ꯫ ꯑꯗꯨ ꯃꯅꯤꯡꯁꯨ ꯍꯦꯖꯕꯨꯂꯥꯒꯤꯗ ꯃꯈꯣꯏꯒꯤ ꯌꯦꯂꯣ ꯂꯥꯏꯟ ꯍꯥꯏꯅ ꯃꯈꯣꯏꯒꯤ ꯅꯥꯏꯅꯈ꯭ꯔꯦ, ꯃꯈꯣꯏꯒꯤ ꯉꯁꯥꯏꯒꯤ ꯃꯈꯣꯏꯒꯤ ꯁꯤꯁꯐꯥꯌꯔꯒꯤ ꯋꯥꯔꯤ ꯁꯥꯟꯅꯕꯁꯤꯗ꯫ ꯑꯗꯨ ꯐꯥꯎꯕ ꯀꯩꯅꯣꯝꯁꯦ ꯃꯅꯤꯡ ꯍꯜꯒꯗꯧꯔꯤꯕꯅꯦꯕ, IDFꯀꯤ ꯂꯥꯟꯃꯤꯁꯦ꯫ ꯑꯗꯣ ꯍꯧꯖꯤꯛ ꯐꯥꯎꯗ IDFꯀꯤ ꯂꯥꯟꯃꯤꯁꯤ ꯃꯅꯤꯡ ꯍꯜꯕ ꯍꯧꯔꯦ꯫ ꯃꯅꯤꯡ ꯍꯜꯕꯒꯤ ꯃꯈꯣꯏꯒꯤ ꯄꯔꯦꯡ ꯄꯔꯦꯡ ꯃꯈꯣꯏꯒꯤ ꯃꯔꯀꯥꯕꯥ ꯇꯦꯡ ꯐꯣꯇꯣ ꯃꯌꯥꯝ ꯑꯃ ꯂꯥꯛꯑꯦꯕ, ꯄꯔꯦꯡ ꯑꯣꯏꯅ ꯊꯣꯛꯄꯒꯤꯅꯦ, ꯂꯥꯡ ꯈꯣꯠꯄꯗ ꯍꯧꯔꯛꯑꯕ꯫ ꯖꯣ ꯚꯤ ꯍꯣ, ꯑꯜꯍꯝꯗꯨꯂꯤꯜꯂꯥ, ꯑꯜꯂꯥꯒꯤ ꯂꯥꯛ ꯂꯥꯛ ꯁꯨꯀꯔꯅꯤ꯫ ꯑꯗꯣ ꯃꯊꯪ ꯀꯔꯤꯒꯨꯝꯕ ꯑꯞꯗꯦꯠ ꯂꯥꯛꯄꯗ ꯑꯩꯅ ꯄꯤꯔꯛꯀꯅꯤ꯫ ꯑꯩꯁꯦ ꯐꯖꯅ ꯐꯝꯂꯦꯒ ꯄꯥꯎꯁꯦ ꯄꯤꯅꯤꯡꯕꯅꯦ, ꯑꯗꯣ ꯎꯄꯥꯏ ꯂꯩꯇꯦ, ꯉꯁꯤꯁꯦ ꯊꯕꯛ ꯈꯔ ꯆꯤꯜꯂꯦ꯫ ꯑꯗꯨꯅꯅꯦ ꯏꯇꯥꯎ ꯃꯌꯥꯝ ꯁꯒꯣꯜꯁꯦꯟ ꯑꯣꯏꯔꯕꯅꯤꯅ ꯁꯤ ꯍꯥꯏꯔꯒ ꯂꯣꯏꯖꯔꯦ꯫ ꯁꯂꯥꯝ ꯑꯂꯩꯀꯨꯝ ꯑꯃꯁꯨꯡ ꯒꯨꯗ ꯅꯥꯏꯠ꯫